Hello guys, welcome back to my new video. ꯃꯌꯥꯝ ꯉꯁꯤꯁꯨ ꯀꯣꯜ ꯄ꯭ꯔꯦꯡꯛ ꯇꯧꯁꯦꯕꯀꯣ꯫ ꯑꯗꯣ ꯑꯩꯈꯣꯏ ꯁꯤ ꯕꯦꯛꯒ꯭ꯔꯥꯎꯟ ꯌꯥꯝ ꯂꯥꯡꯉꯦꯕꯀꯣ, ꯌꯨꯝ ꯁꯥꯕꯩ ꯄꯩꯁꯥ ꯄꯥꯏꯕ ꯉꯥꯛꯇ ꯂꯩꯕꯅꯤꯅꯀꯣ꯫ ꯑꯗꯣ ꯌꯥꯝ ꯂꯥꯡꯉꯦ꯫ ꯑꯗꯣ ꯑꯩ ꯋꯥꯁꯨ ꯋꯥꯏ, ꯊꯕꯛ ꯆꯠꯂꯨꯕꯩ꯫ ꯑꯗꯣ ꯀꯩꯅꯣ ꯇꯧꯁꯦ, ꯀꯣꯜ ꯄ꯭ꯔꯦꯡꯛꯁꯦ ꯑꯩꯅ ꯇꯧꯗꯣꯏ ꯄ꯭ꯔꯦꯡꯛꯁꯦ ꯑꯩꯈꯣꯏꯒꯤ ꯑꯍꯟꯁꯤꯗꯀꯣ, ꯑꯃ ꯑꯣꯏꯒꯦꯔꯥ ꯑꯍꯜ, ꯑꯩꯈꯣꯏ ꯌꯣꯒꯒꯤ ꯀꯥꯡꯕꯨ ꯈꯔ ꯂꯩꯌꯦꯕ ꯁꯤꯗ꯫ ꯑꯩꯅ ꯍꯥꯏꯗꯣꯏꯁꯦ, ꯅꯨꯄꯤꯅ ꯊꯣꯛꯄ ꯃꯣꯏꯗꯤꯀꯣ ꯃꯈꯣꯟ ꯊꯣꯛꯇꯦ, ꯑꯗꯨꯒ ꯅꯨꯄꯥꯅ ꯊꯣꯛꯄ ꯃꯣꯏꯗꯤ ꯃꯈꯣꯟ ꯊꯣꯛꯏ꯫ ꯁꯤꯗ ꯅꯨꯄꯤꯅ ꯊꯣꯛꯄ ꯃꯣꯏꯁꯦ ꯃꯈꯣꯟ ꯊꯣꯛꯄ꯭ꯔꯥ ꯊꯣꯛꯇꯕ꯭ꯔꯥ ꯍꯪꯕꯩꯅꯦꯕꯀꯣ꯫ ꯑꯗꯣ ꯃꯌꯥꯝ ꯌꯦꯡꯃꯤꯟꯅꯁꯦ ꯃꯊꯪ ꯃꯊꯪ꯫ ꯑꯗꯣ ꯀꯣꯜ ꯇꯧꯔꯒꯦ꯫ A few moments later. ꯅꯦ ꯄ꯭ꯔꯃꯣꯗꯤꯅꯤꯗꯅ ꯍꯧꯖꯩꯕꯀꯣ꯫ ꯆꯠꯂꯦ, ꯆꯠꯂꯦ꯫ ꯍꯜꯂꯣ꯫ ꯅꯦ? ꯀꯩꯗꯧꯔꯤꯒꯦ? ꯀꯅꯥꯅꯣ? ꯑꯩ ꯑꯅꯤꯜꯅꯦ꯫ ꯑꯣ, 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 ꯑꯅꯤꯜꯂꯥ? ꯍꯥꯎ꯫ ꯀꯩꯗꯧꯔꯤꯒꯦ? ꯅꯪ ꯀꯩꯁꯨ ꯇꯧꯗꯤꯌꯦ, ꯁꯨꯝ ꯂꯩꯌꯦ꯫ ꯑꯣ, ꯀꯩꯅꯣꯝꯇ ꯍꯪꯒꯦ꯫ ꯀꯩꯅꯣ? ꯁꯥꯎꯗꯤ ꯁꯥꯎꯔꯛꯀꯅꯨꯀꯣ, ꯑꯩ ꯏꯃꯥꯟꯅꯕ ꯑꯃꯀꯣ, ꯏꯃꯥꯟꯅꯕ ꯑꯃꯒ ꯏꯕꯥꯅꯤ ꯃꯔꯩ ꯌꯦꯠꯅꯔꯦꯕꯀꯣ꯫ ꯑꯗꯨ ꯑꯝꯇ ꯍꯪꯒꯦ ꯇꯧꯔꯛꯏꯅꯦ꯫ ꯀꯗꯥꯏꯗ ꯃꯔꯩ ꯌꯦꯠꯅꯩꯅꯣ? ꯅꯠꯇꯦ, ꯁꯨꯝ ꯏꯃꯥꯟꯅꯕ ꯑꯃꯒ ꯌꯦꯠꯅꯕꯅꯦꯕ꯫ ꯑꯗꯣ ꯅꯦꯗ ꯆꯨꯝꯕ꯭ꯔꯥ ꯂꯥꯟꯕ꯭ꯔꯥ ꯍꯪꯉꯛꯀꯦ ꯇꯧꯔꯤꯅꯦꯕ꯫ ꯍꯪꯉꯛꯑꯣ, ꯍꯪꯉꯛꯑꯣ꯫ ꯅꯪ ꯀꯔꯥꯏ, ꯉꯥꯏꯈꯣ, ꯍꯧꯖꯤꯛ ꯍꯧꯖꯤꯛ ꯅꯪ ꯀꯗꯥꯏ ꯂꯩꯔꯤꯅꯣ? ꯊꯥꯡꯃꯩꯕꯟ ꯂꯩꯗ꯫ ꯑꯗꯨꯒ ꯃꯔꯩ, ꯍꯥꯏꯔꯣ, ꯍꯥꯏꯔꯣ꯫ ꯀꯩꯅꯣ, ꯏꯅꯦ, ꯁꯤ ꯈꯤꯇꯪꯗꯤ ꯃꯊꯣꯡ ꯆꯥꯗꯕ ꯋꯥꯅꯦꯕꯀꯣ꯫ ꯑꯗꯣ ꯃꯥ ꯍꯥꯏꯁꯦ, ꯅꯨꯄꯤꯅ ꯊꯣꯛꯄ ꯃꯣꯏꯁꯦ ꯃꯈꯣꯟ ꯊꯣꯛꯇꯦꯌꯦ꯫ ꯑꯗꯨꯒ ꯑꯩꯈꯣꯏ ꯅꯨꯄꯥꯅ ꯊꯣꯛꯄ ꯃꯣꯏꯗꯤ ꯃꯈꯣꯟ ꯊꯣꯛꯑꯦꯌꯦ꯫ ꯑꯗꯣ ꯅꯣꯛꯅꯤꯡꯉꯦ, ꯅꯣꯛꯅꯤꯡꯉꯦ ꯁꯤꯒꯤ ꯃꯔꯩ ꯌꯦꯠꯅꯩ ꯏꯅꯦꯁꯨ ꯅꯣꯛꯅꯤꯡꯉꯦꯕ꯫ ꯑꯗꯨꯒ ꯑꯩꯅ ꯍꯥꯏꯕꯅꯦ, "ꯀꯃꯥꯏꯅ ꯆꯞ ꯃꯥꯟꯅꯩ ꯀꯩꯅꯣ, ꯃꯤꯑꯣꯏꯕꯁꯦ ꯀꯩꯅꯣ?" ꯅ ꯍꯥꯏꯗꯣ꯫ ꯑꯗꯣ ꯑꯩꯅ ꯁꯨꯝ ꯈꯟꯕꯗꯀꯣ, ꯑꯩꯈꯣꯏ ꯃꯥ ꯍꯣꯏꯒ ꯁꯨꯝ ꯂꯩꯃꯤꯟꯅꯔꯛꯄꯗꯣ, ꯑꯗ ꯑꯩꯈꯣꯏ ꯃꯥ ꯍꯣꯏ ꯃꯣꯏ ꯊꯣꯛꯄ ꯑꯝꯇ ꯇꯥꯔꯛꯇꯦꯕ ꯑꯩꯅꯀꯣ꯫ ꯑꯗ ꯆꯨꯝꯃꯤꯔꯥ ꯆꯨꯝꯃꯤꯖꯥꯠꯔꯥ ꯑꯃꯨꯛ ꯅꯦꯗ ꯍꯪꯒꯦꯅ ꯐꯣꯟ ꯇꯧꯔꯛꯏꯅꯦ꯫ ꯅꯦ, ꯆꯨꯝꯕ꯭ꯔꯣ ꯂꯥꯟꯕ꯭ꯔꯣ? ꯀꯩ ꯍꯥꯏꯅꯣ? ꯅꯨꯄꯤꯅ ꯀꯩꯗꯧꯕ? ꯅꯨꯄꯤꯅ ꯃꯣꯏ ꯊꯣꯛꯄꯁꯦ ꯃꯈꯣꯟ ꯊꯣꯛꯇꯦꯌꯦ, ꯆꯨꯝꯕ꯭ꯔꯕ? ꯑꯗꯨꯝ ꯊꯣꯛꯄꯁꯨ ꯑꯗꯨꯝ ꯌꯥꯎꯏꯗ꯫ ꯑꯩꯈꯣꯏꯅ ꯅꯨꯄꯤꯁꯤꯡꯁꯤꯅ ꯃꯤꯁꯤꯡꯁꯤꯅ ꯌꯥꯝꯅ ꯈꯔ ꯀꯤꯊꯤ ꯀꯤꯔꯨꯝ ꯑꯩꯈꯣꯏ ꯇꯧꯕ ꯍꯥꯏꯇꯥꯔꯦ꯫ ꯀꯤꯊꯤ ꯀꯤꯔꯨꯝ ꯇꯧꯕ ꯍꯥꯏꯕꯗꯤ ꯑꯩꯈꯣꯏ ꯈꯤꯇꯪ ꯅꯨꯄꯥꯒ ꯅꯨꯄꯤꯒ ꯌꯦꯡꯅꯕꯗ ꯅꯨꯄꯤꯅ ꯈꯤꯇꯪ ꯍꯥꯏꯗꯤ ꯂꯝꯆꯠ ꯁꯥꯖꯠꯁꯦ ꯏꯪꯅ ꯆꯤꯛꯅ ꯅꯤꯇꯤ ꯅꯤꯌꯣꯝ ꯑꯃꯗ ꯂꯩꯕꯗꯣ, ꯑꯗꯨꯗꯨꯅ ꯃꯗꯨꯒꯨꯝꯕ ꯀꯌꯥꯗꯣ ꯊꯣꯛꯇꯅꯕ ꯌꯥꯝ ꯀꯟꯅ ꯉꯥꯛꯅ ꯆꯠꯄ ꯍꯥꯏꯇꯥꯔꯦ ꯅꯨꯄꯤꯁꯤꯡꯁꯤꯅ꯫ ꯑꯣ, ꯑꯗꯨꯗꯤ ꯅꯨꯄꯤꯁꯨ ꯅꯨꯄꯥꯁꯨ ꯑꯗꯨꯅꯤ ꯆꯞ ꯃꯥꯟꯅꯐꯝ ꯊꯣꯛꯑꯦꯕ ꯅꯠꯇ꯭ꯔꯥ? ꯍꯣꯏ, ꯆꯞꯇꯤ ꯃꯥꯟꯅꯩ ꯍꯥꯏꯅ ꯑꯩꯅꯗꯤ ꯈꯜꯂꯦ, ꯑꯩꯅꯗꯤ ꯍꯥꯏꯒꯦ꯫ ꯑꯗꯨꯒ ꯍꯧꯖꯤꯛꯀꯤ ꯈꯦꯠꯅꯕ ꯑꯗꯨꯗꯤꯅꯤ, ꯅꯨꯄꯥꯒꯤꯗꯤ ꯌꯥꯝꯅ ꯐ꯭ꯔꯤ ꯑꯣꯏꯕ, ꯃꯣꯏꯗꯤ ꯑꯌꯥꯝꯕ ꯃꯇꯝꯗ ꯃꯣꯏꯅ ꯆꯥꯎꯖꯕ ꯑꯃꯗꯤ ꯑꯩꯈꯣꯏꯒꯤ ꯃꯔꯛꯁꯤꯗ ꯑꯗꯨꯝ ꯂꯩꯗꯅ꯫ ꯆꯥꯎꯖꯩꯌꯦꯕ ꯅꯨꯄꯥꯁꯤꯡꯁꯤꯅꯗꯤ ꯈꯔ ꯑꯗꯨꯝ, ꯑꯗꯨꯒ ꯑꯃꯔꯣꯝꯗ ꯑꯃꯨꯛ ꯆꯥꯎꯖꯕ ꯆꯥꯎꯖꯗꯕꯗꯣ ꯑꯃꯨꯛ ꯂꯣꯏ ꯇꯣꯛꯈ꯭ꯔꯒ ꯅꯨꯄꯤꯁꯤꯡꯁꯤꯒ ꯅꯨꯄꯥꯁꯤꯡꯒ ꯅꯨꯄꯤꯁꯤꯡꯁꯤꯗꯤ ꯁꯣꯏꯗꯅ ꯉꯥꯝꯗꯅꯕ ꯍꯥꯏꯅ ꯌꯥꯝ ꯆꯦꯛꯁꯤꯟꯅ ꯍꯣꯠꯅꯕ ꯑꯃ ꯆꯪꯕꯗꯣ꯫ ꯑꯗꯨꯒꯤꯅꯤꯗ꯫ ꯑꯗꯣ ꯅꯨꯄꯤꯁꯨ ꯃꯣꯏꯗꯤ, ꯃꯣꯏ ꯊꯣꯛꯄꯗ ꯃꯈꯣꯟꯗꯤ ꯊꯣꯛꯏꯀꯣ, ꯅꯠꯇ꯭ꯔꯥ? ꯑꯗꯨꯝ ꯊꯣꯛꯑꯣꯏꯗꯣꯏꯅꯣ? ꯑꯗꯨꯅꯦꯕ꯫ ꯉꯥꯛꯇꯅꯤ ꯀꯩꯅꯣ꯫ ꯐꯅꯤ, ꯑꯗꯨꯗꯤ ꯊꯝꯃꯒꯦ ꯑꯗꯨꯗꯤ꯫ ꯉꯥꯏꯈꯣ꯫ ꯅꯪ ꯅꯣꯏ ꯇꯥꯡ ꯀꯌꯥ ꯆꯠꯇꯣꯏꯅꯣ? ꯇꯥꯡ 3ꯗ꯫ ꯇꯥꯡ 3ꯗ? ꯑꯗꯨ ꯍꯧꯖꯤꯛ ꯅꯣꯏ ꯄꯨꯡ ꯀꯌꯥꯗꯩ ꯁꯥꯟꯅꯕ ꯍꯧꯒꯦ? ꯑꯩ ꯑꯌꯨꯛꯀꯤ ꯄꯨꯡ ꯑꯗꯨꯝ ꯉꯍꯥꯟꯈꯩ ꯃꯇꯝꯗ ꯑꯗꯨꯝ ꯍꯧꯋꯦ꯫ ꯑꯗꯨ ꯅꯍꯥꯟꯗꯤ ꯌꯥꯝꯃꯟꯗꯅ ꯅꯣꯏ ꯒ꯭ꯔꯨꯞꯇ ꯀꯩꯅꯣ ꯇꯧꯕ, ꯀꯔꯥꯡ ꯁꯦꯠꯄ ꯊꯥꯒꯠꯂꯛꯏꯗꯣ, ꯑꯗꯨꯗꯤ ꯌꯥꯝꯃꯜꯂꯤꯍꯦ, ꯄꯨꯡ 6 ꯇꯥꯗ꯭ꯔꯤ ꯑꯩꯉꯣꯟꯗꯗꯤ꯫ ꯑꯩꯅ ꯉꯟꯅ ꯊꯥꯒꯠꯄ ꯑꯣꯏꯔꯝꯃꯅꯤ ꯑꯗꯨꯗꯤ꯫ ꯑꯣ꯫ ꯐꯅꯤ, ꯑꯗꯨꯗꯤ ꯑꯩ ꯅꯪ ꯑꯗꯨꯝ ꯂꯥꯛꯏꯕ꯭ꯔꯣ? ꯂꯥꯛꯑꯦ, ꯑꯗꯨꯝ ꯂꯥꯛꯑꯦ, ꯍꯌꯦꯡꯁꯨ ꯂꯥꯛꯀꯅꯤ꯫ ꯑꯣ, ꯐꯔꯦ, ꯐꯔꯦ, ꯂꯥꯛꯑꯣ, ꯂꯥꯛꯑꯣ꯫ ꯐꯅꯤ, ꯑꯗꯨꯗꯤ ꯁꯤꯅ ꯀꯅꯥꯏ ꯅꯝꯕꯔꯅꯣ? ꯁꯤ ꯑꯩꯒꯤꯅꯦ, ꯑꯩ ꯋꯥꯠꯁꯑꯞ ꯅꯝꯕꯔ ꯅꯠꯇꯦ, ꯁꯤꯅ ꯑꯩꯒꯤ ꯀꯟꯇꯦꯛ ꯅꯝꯕꯔ꯫ ꯑꯣ, ꯍꯣꯏ, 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 ꯌꯥꯔꯦ, ꯌꯥꯔꯦ꯫ ꯐꯅꯤ, ꯊꯝꯃꯒꯦꯀꯣ꯫ ꯍꯣꯏ, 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 ꯍꯣꯏ꯫ ꯍꯣꯏ꯫ ꯑꯃꯗꯪ ꯇꯧꯁꯦ, ꯑꯃꯗꯪ꯫ ꯅꯦ ꯁꯩꯇꯕꯇꯤꯗ ꯇꯧꯒꯦꯀꯣ꯫ ꯅꯦ ꯁꯩꯇꯕꯇꯤ꯫ ꯅꯦ ꯁꯩꯇꯕꯇꯤ꯫ ꯔꯤꯡꯇꯣꯟ ꯌꯥꯗꯦ꯫ ꯍꯜꯂꯣ꯫ ꯍꯜꯂꯣ, ꯍꯜꯂꯣ꯫ ꯅꯦ꯫ ꯍꯥꯎ꯫ ꯅꯦ, ꯑꯩ ꯑꯅꯤꯜꯅꯦ꯫ ꯑꯁ, ꯂꯝꯗ ꯂꯩꯔꯦꯅꯦ ꯅꯪꯕꯣ꯫ ꯍꯥ? ꯑꯣ, ꯑꯅꯤꯜ꯫ ꯍꯥꯎ, ꯍꯥꯎ, ꯑꯩꯅꯦ, ꯑꯩꯅꯦ꯫ ꯀꯥꯏ ꯂꯩꯒꯦ? ꯌꯨꯝꯗ ꯂꯩꯌꯦ꯫ ꯀꯩꯅꯣꯝꯇ ꯍꯪꯒꯦ ꯌꯥꯕ꯭ꯔꯣ? ꯍꯪꯉꯣ, ꯀꯩꯗꯧꯔꯒꯦ? ꯅ ꯂꯥꯟꯅꯗꯤ ꯈꯟꯅꯣꯕꯀꯣ꯫ ꯂꯥꯟꯅ ꯈꯟꯅꯣꯕ, ꯌꯥꯝ ꯅꯣꯛꯅꯤꯡꯕ ꯋꯥꯍꯪꯅꯦꯕꯀꯣ꯫ ꯏꯃꯥꯟꯅꯕ ꯑꯃꯒ ꯑꯩꯒ ꯁꯨꯝ ꯋꯥꯔꯤ ꯁꯥꯟꯅꯕꯗ ꯃꯔꯩ ꯈꯔ ꯌꯦꯠꯅꯔꯦꯕ, ꯍꯪꯒꯦ ꯇꯧꯔꯛꯏꯅꯦ, ꯆꯨꯝꯕ꯭ꯔꯥ ꯂꯥꯟꯕ꯭ꯔꯥꯅ꯫ ꯍꯪꯉꯣ, ꯍꯪꯉꯣ, ꯀꯩꯅꯣ? ꯅꯨꯄꯤꯅ ꯊꯣꯛꯄ ꯃꯣꯏꯁꯦ꯫ ꯍꯥ? ꯅꯨꯄꯤꯅ ꯊꯣꯛꯄ ꯃꯣꯏꯁꯦ ꯃꯈꯣꯟ ꯊꯣꯛꯇꯦꯌꯦ꯫ ꯑꯗꯨꯒ ꯅꯨꯄꯥꯅ ꯊꯣꯛꯄ ꯃꯣꯏꯗꯤꯀꯣ ꯃꯈꯣꯟ ꯊꯣꯛꯑꯦꯌꯦ꯫ ꯑꯗꯣ ꯑꯗꯨꯏ ꯅꯨꯄꯥꯒꯤꯗꯤ ꯑꯩ ꯅꯨꯄꯥꯅꯤꯅ ꯈꯪꯉꯦꯕꯀꯣ꯫ ꯑꯗꯣ ꯅꯨꯄꯤꯗꯤ ꯑꯩ ꯄꯥꯛꯁꯨ ꯄꯨꯟꯗꯦ, ꯑꯗꯩ ꯅꯨꯄꯤꯅ ꯃꯣꯏ ꯊꯣꯛꯄꯁꯦ ꯑꯩ ꯇꯥꯗꯦꯕ꯫ ꯑꯗꯨ ꯆꯨꯝꯃꯤꯔꯥ ꯂꯥꯜꯂꯦ, ꯅꯨꯄꯤꯅ ꯊꯣꯛꯄ ꯃꯣꯏꯁꯦ ꯃꯈꯣꯟ ꯊꯣꯛꯄ꯭ꯔꯥ ꯊꯣꯛꯇꯕ꯭ꯔꯥ ꯁꯤꯅꯦ ꯑꯩ ꯍꯪꯒꯦ ꯇꯧꯔꯤꯁꯦ꯫ ꯑꯁ, ꯏꯕꯨꯡꯉꯣ, ꯅꯦꯅꯦ ꯍꯣꯏꯅ ꯊꯣꯛꯄꯅꯦ, ꯄꯣ, ꯄꯣ ꯂꯥꯎꯔꯛꯄꯅꯤꯍꯦ꯫ ꯅꯦꯅꯦ ꯍꯣꯏꯅ ꯊꯣꯛꯄꯅꯦꯕꯀꯣ꯫ ꯅꯣꯏꯒꯤ ꯑꯪꯀꯜ ꯍꯣꯏꯗꯗꯤꯕꯀꯣ, ꯄꯥꯏꯊꯣꯛꯄꯖꯥꯠꯅꯤ꯫ ꯌꯥꯝ ꯀꯥꯍꯧ ꯍꯧ ꯊꯣꯛꯄꯅꯤ, ꯇꯨꯃꯤꯟ ꯂꯩꯌꯨ, ꯀꯅꯥ ꯍꯥꯏꯅꯣ ꯑꯗꯨ ꯃꯈꯣꯟ ꯊꯣꯛꯇꯦꯅ? ꯏꯃꯥꯟꯅꯕ ꯑꯃ ꯍꯥꯏꯔꯛꯏꯅꯦ, ꯃꯔꯩ ꯏꯕꯥꯅꯤ ꯌꯦꯠꯅꯩꯅꯦꯕ꯫ ꯅꯨꯄꯤꯗꯤ ꯊꯣꯛꯇꯦꯌꯦ꯫ ꯅꯨꯄꯥꯗꯤ ꯊꯣꯛꯏ꯫ ꯅꯨꯄꯥꯗꯤ ꯑꯩꯁꯨ ꯅꯨꯄꯥꯅꯤ ꯈꯪꯉꯦ, ꯑꯩ ꯑꯩꯈꯣꯏ ꯃꯥꯒ ꯂꯩꯃꯤꯟꯅꯔꯁꯨ ꯄꯥꯛ ꯈꯪꯗꯦꯕꯀꯣ, ꯇꯥꯔꯛꯇꯦꯕ꯫ ꯑꯗ ꯑꯩꯅ ꯆꯨꯝꯃꯤꯔꯥ ꯂꯥꯜꯂꯤꯔꯥ ꯅꯦ ꯍꯣꯏꯗ ꯀꯣꯏꯗꯕꯅꯤꯅ ꯅꯦ ꯍꯣꯏꯗ ꯍꯪꯉꯛꯏꯅꯦꯕ꯫ ꯊꯣꯛꯄꯅꯤ, ꯊꯣꯛꯄꯅꯤ꯫ ꯃꯤ ꯑꯩꯈꯣꯏ ꯁꯥꯟꯅꯕꯗ, ꯀꯩꯅꯣꯒꯤ, ꯅꯣꯏꯒꯤ ꯁꯥꯟꯇꯤ ꯍꯣꯏꯁꯦ ꯄꯥꯛꯇ ꯂꯥꯎꯊꯣꯛꯂꯛꯏ ꯄꯣꯠꯅꯦ꯫ ꯅꯣꯏ ꯑꯟꯇꯤ ꯁꯥꯟꯇꯤ ꯍꯣꯏꯒꯁꯤꯡꯗꯣ꯫ ꯑꯗꯩ ꯌꯥꯝ ꯅꯣꯛꯅꯤꯡ, ꯄ꯭ꯔꯃꯣꯗꯤꯅꯤ ꯍꯣꯏꯒ ꯂꯣꯏ ꯊꯣꯛꯄꯅꯤ, ꯃꯈꯣꯟ ꯂꯣꯏ ꯍꯧꯏ꯫ ꯑꯩꯈꯣꯏ ꯊꯣꯛꯄꯗꯣ ꯄꯥꯛꯇ꯫ ꯊꯣꯛꯄꯅꯤ, ꯊꯣꯛꯄꯅꯤ꯫ ꯑꯣ, ꯑꯗꯨꯗꯤ ꯑꯩ ꯏꯃꯥꯟꯅꯕꯗꯨꯗ ꯍꯥꯏꯔꯒꯦ ꯑꯗꯨꯗꯤ꯫ ꯃꯥ ꯑꯩꯅ, ꯍꯥꯏꯌꯣ, ꯍꯥꯏꯌꯣ, ꯍꯥꯏꯌꯣ꯫ ꯃꯥ, ꯑꯩꯅꯗꯤ ꯀꯃꯥꯏꯅ ꯊꯣꯛꯑꯣꯏꯗꯣꯏꯅꯣ? ꯃꯤꯒꯤ ꯃꯤ ꯉꯥꯛꯇ ꯆꯞ ꯃꯥꯟꯅꯅ, ꯑꯩꯅꯀꯣ ꯁꯨꯝ ꯍꯪꯅꯤꯡꯗꯅꯅꯦ ꯇꯧꯔꯛꯄꯅꯦꯕ꯫ ꯃꯈꯣꯟ ꯌꯥꯝ ꯍꯧꯕꯅꯦ꯫ ꯑꯩꯈꯣꯏ ꯅꯦꯅꯦꯗꯤ ꯑꯩꯈꯣꯏ ꯑꯪꯀꯜꯒ ꯄꯥꯏꯊꯣꯛꯑꯦꯌꯦ꯫ ꯀꯩꯅꯣ, ꯃꯈꯣꯟꯗꯨꯗꯅ ꯍꯥꯏ꯫ ꯍꯣꯏ꯫ ꯍꯣꯏꯅꯦ, ꯊꯝꯃꯒꯦ ꯑꯗꯨꯗꯤꯀꯣ, ꯑꯩ ꯍꯥꯏꯔꯒꯦ꯫ ꯍꯣꯏ, ꯍꯣꯏ, ꯍꯥꯏꯌꯣ, ꯍꯥꯏꯌꯣ꯫ ꯍꯌꯦꯡ ꯌꯣꯒ ꯂꯥꯛꯑꯣ꯫ ꯂꯥꯛꯀꯅꯤ, ꯂꯥꯛꯀꯅꯤ꯫ ꯍꯣꯏ, ꯍꯣꯏ, ꯊꯝꯃꯒꯦ꯫ ꯊꯝꯃꯣ, ꯊꯝꯃꯣ꯫ ꯊꯣꯛꯏꯀꯣ, ꯅꯨꯄꯤꯅ ꯊꯣꯛꯄ ꯃꯣꯏ ꯃꯈꯣꯟ ꯊꯣꯛꯏ꯫ ꯑꯗꯨꯒ ꯅꯦ ꯁꯥꯟꯇꯤ꯫ ꯅꯦ ꯁꯥꯟꯇꯤ RK꯫ ꯄ꯭ꯔꯦꯡꯅꯤ ꯍꯥꯏꯔꯔꯣꯏꯕ ꯈꯪꯉꯕ? ꯅꯠꯇ꯭ꯔꯗꯤ ꯃꯣꯏꯗꯤ ꯈꯪꯉꯝꯗꯕꯁꯨ ꯌꯥꯏꯑꯕ꯫ ꯆꯠꯂꯦ꯫ ꯑꯣ, ꯑꯅꯤꯂꯥ? ꯅꯦ ꯁꯥꯟꯇꯤ꯫ ꯍꯥꯎ꯫ ꯀꯩꯗꯧꯔꯤꯒꯦ? ꯑꯩꯁꯦ ꯃꯤ ꯂꯥꯛꯑꯒ ꯎꯅꯔꯤꯕ, ꯀꯩꯗꯧꯔꯦ? ꯀꯩꯅꯣꯝꯇ ꯐꯠ ꯂꯥꯎ ꯍꯪꯕ ꯌꯥꯔꯣꯏꯗ꯭ꯔꯣ? ꯌꯥꯏꯌꯦ, ꯍꯪꯉꯣ꯫ ꯑꯩꯒꯤ ꯏꯃꯥꯟꯅꯕ ꯑꯃꯒ ꯁꯨꯝ ꯃꯔꯩ ꯌꯦꯠꯅꯔꯦꯕꯀꯣ꯫ ꯑꯗꯣ ꯆꯨꯝꯕ꯭ꯔꯥ ꯂꯥꯟꯕ꯭ꯔꯥ ꯍꯪꯉꯛꯏꯅꯦ꯫ ꯑꯗꯣ ꯅꯦ, ꯈꯤꯇꯪꯗꯤ ꯃꯊꯣꯡ ꯆꯥꯗꯕ ꯋꯥꯍꯪꯅꯦꯕ, ꯑꯗꯣ ꯍꯪꯉꯛꯀꯦ꯫ ꯍꯪꯉꯣ, ꯍꯪꯉꯣ꯫ ꯅꯨꯄꯤꯅ ꯊꯣꯛꯄ ꯃꯣꯏꯁꯦ ꯃꯈꯣꯟ ꯊꯣꯛꯇꯦꯌꯦ꯫ ꯑꯗꯨꯒ ꯅꯨꯄꯥꯅ ꯊꯣꯛꯄ ꯃꯣꯏꯗꯤ ꯃꯈꯣꯟ ꯊꯣꯛꯑꯦꯌꯦ꯫ ꯑꯗꯣ ꯑꯩꯗꯤ ꯅꯨꯄꯥꯅꯤꯅ ꯅꯨꯄꯥꯅ ꯊꯣꯛꯄ ꯃꯈꯣꯟꯗꯤ ꯃꯈꯣꯟ ꯊꯣꯛꯑꯦ ꯈꯪꯉꯦꯕꯀꯣ꯫ ꯑꯗꯣ ꯑꯩꯈꯣꯏ ꯃꯥꯒ ꯄꯨꯜꯂꯒ ꯌꯥꯝ ꯀꯨꯏꯅ ꯄꯨꯜꯂꯛꯇꯕꯅꯤꯅ ꯈꯪꯗꯦꯕ, ꯑꯩꯈꯣꯏ ꯃꯥ ꯃꯣꯏ ꯊꯣꯛꯄꯁꯨ ꯇꯥꯗꯦꯕꯀꯣ꯫ ꯊꯣꯛꯏ, ꯊꯣꯛꯏ, ꯃꯈꯣꯟ ꯍꯧꯏ꯫ ꯅꯨꯄꯤꯁꯨ ꯃꯈꯣꯟ ꯍꯧꯕ꯭ꯔꯕ? ꯍꯧꯏ, ꯍꯧꯏ꯫ ꯑꯣ, ꯑꯗꯨꯗꯤ ꯑꯩꯗꯤ ꯏꯃꯥꯟꯅꯕ ꯍꯥꯏꯗꯣ ꯑꯩ ꯃꯔꯩ ꯌꯦꯠꯅꯩꯅꯦ ꯑꯗꯨꯗꯨꯒꯤ꯫ ꯍꯣꯏ, ꯑꯗꯨꯗꯤ ꯍꯧꯏ, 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 ꯑꯗꯨ ꯗꯔꯀꯥꯔ ꯂꯩꯇꯦ꯫ ꯍꯧ ꯍꯧꯅ ꯑꯩꯈꯣꯏꯁꯨ ꯄꯥꯏꯊꯣꯛꯏ꯫ ꯅꯨꯄꯥ ꯅꯨꯄꯤ ꯆꯞ ꯃꯥꯟꯅꯩ ꯅꯠꯇ꯭ꯔꯥ? ꯆꯞ ꯃꯥꯟꯅꯩ, ꯉꯥꯏꯈꯣ꯫ ꯆꯞ ꯃꯥꯟꯅꯩ꯫ ꯑꯩ ꯑꯗꯨ ꯍꯥꯏꯔꯝꯅꯦꯕ꯫ ꯑꯗꯣ ꯃꯥ ꯃꯔꯩꯗꯤ ꯀꯟꯅ ꯌꯦꯠꯂꯤꯅꯦ꯫ ꯑꯗꯣ ꯍꯣꯏ, ꯌꯥꯔꯅꯤ, ꯑꯩ ꯍꯥꯏꯈ꯭ꯔꯒꯦ ꯑꯗꯨꯗꯤ꯫ ꯑꯥꯎ, ꯍꯥꯏꯈ꯭ꯔꯣ, ꯍꯥꯏꯈ꯭ꯔꯣ, ꯊꯣꯛꯏ꯫ ꯑꯗꯨꯗꯤ ꯅꯨꯄꯤ ꯈꯨꯗꯤꯡꯃꯛꯇ ꯍꯪꯉꯣꯌꯨ꯫ ꯍꯣꯏꯅꯦ, ꯑꯗꯨꯗꯤ ꯊꯝꯃꯒꯦ꯫ ꯍꯣꯏ, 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 ꯍꯣꯏ꯫ ꯍꯣꯏ꯫ ꯑꯗꯨꯝꯕꯒꯤ ꯃꯔꯩ ꯌꯦꯠꯅꯧꯅꯨ ꯀꯩꯒꯤꯅꯣ? ꯁꯨꯝ ꯌꯦꯠꯅꯩꯅꯤꯗ, ꯁꯨꯝ ꯇꯧꯅꯩꯅꯤ꯫ ꯍꯣꯏ, ꯌꯥꯔꯦ, ꯑꯗꯨꯗꯤ ꯍꯧꯖꯤꯛꯇꯤ꯫ ꯇꯧꯔꯨꯅꯨ, ꯇꯧꯔꯨꯅꯨ꯫ ꯅꯦ ꯍꯣꯏ, ꯀꯥꯟꯅꯗꯦ꯫ ꯁꯥꯏꯟꯇꯤꯁꯀꯤ ꯋꯥꯈꯜ ꯉꯥꯡꯅꯧꯋꯣ꯫ ꯑꯩ ꯅꯦ ꯍꯣꯏꯗ ꯀꯣꯏꯗꯅ ꯍꯪꯉꯛꯏꯅꯦ꯫ ꯃꯥꯅꯤ, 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 ꯍꯣꯏ, ꯆꯨꯝꯃꯤ꯫ ꯍꯣꯏ꯫ ꯑꯅꯨ꯫ ꯊꯝꯈ꯭ꯔꯦꯕꯀꯣ꯫ ꯑꯗꯣ ꯃꯊꯪꯗ ꯑꯃꯨꯛ ꯇꯧꯒꯦ꯫ ꯀꯅꯥ ꯇꯧꯁꯤꯒꯦ? ꯅꯦ ꯁꯩꯇꯕꯇꯤ ꯃꯆꯥ ꯂꯩ, ꯕꯦꯡꯀꯤ ꯊꯕꯛ ꯇꯧꯕ ꯅꯦ ꯁꯩꯇꯕꯇꯤ꯫ ꯆꯠꯂꯦ, ꯆꯠꯂꯦ꯫ ꯍꯜꯂꯣ? ꯍꯜꯂꯣ? ꯅꯦ? ꯑꯅꯤꯜ? ꯍꯥꯎ? ꯍꯥꯎ꯫ ꯀꯩꯗꯧꯔꯤꯅꯣ? ꯑꯩꯔꯣ? ꯀꯩꯅꯣ, ꯄꯥꯕꯨꯡꯒꯤ ꯏꯃꯥꯟꯅꯕꯤ ꯃꯌꯨꯝꯗ ꯊꯕꯛ ꯑꯃꯈꯛ ꯆꯠꯂꯤ꯫ ꯑꯣ, ꯑꯗꯣ ꯀꯩꯅꯣꯝꯇ ꯐꯠ ꯂꯥꯎ ꯍꯪꯒꯦ, ꯌꯥꯒꯗ꯭ꯔꯣ? ꯌꯥꯏꯅ, ꯍꯪꯉꯣ꯫ ꯑꯩꯗꯣ ꯁꯨꯝ ꯏꯃꯥꯟꯅꯕꯒ ꯋꯥꯔꯤ ꯁꯨꯝ ꯁꯥꯟꯅꯕꯀꯣ꯫ ꯑꯗ ꯃꯥꯅ ꯁꯨꯃꯥꯏꯅ ꯍꯥꯏꯔꯛꯄ, ꯅꯨꯄꯤꯗꯤ ꯃꯣꯏ ꯊꯣꯛꯄꯁꯦ ꯃꯈꯣꯟ ꯊꯣꯛꯇꯦꯌꯦ꯫ ꯑꯗꯣ ꯅꯨꯄꯥꯗꯤ ꯊꯣꯛꯑꯦꯌꯦ꯫ ꯅꯨꯄꯥꯗꯤ, ꯑꯩ ꯅꯨꯄꯥꯅꯤꯅ ꯑꯩꯁꯨ ꯅꯨꯄꯥꯗꯤ ꯊꯣꯛꯑꯦ, ꯑꯗꯣ ꯅꯨꯄꯤꯁꯨ ꯊꯣꯛꯑꯝꯅꯤ ꯀꯩꯅꯣ, ꯃꯤꯒꯤ ꯃꯤ ꯆꯞ ꯃꯥꯟꯅꯩ꯫ ꯑꯗꯣ ꯑꯩꯅ ꯑꯩꯅ ꯁꯨꯝ ꯈꯟꯕꯗ ꯑꯩꯈꯣꯏ ꯃꯥ ꯍꯣꯏꯒ ꯑꯩꯒ ꯁꯨꯝ ꯄꯨꯜꯂꯛꯄꯗꯣ, ꯑꯗꯨꯗꯤ ꯄꯥꯛ ꯇꯥꯗꯦꯕꯀꯣ, ꯃꯣꯏ ꯊꯣꯛꯄꯗꯣ ꯊꯣꯛꯑꯒꯁꯨ꯫ ꯑꯗꯣ ꯑꯩꯅ ꯅꯦꯗ ꯍꯪꯉꯛꯏꯁꯦ, ꯅꯨꯄꯤꯁꯦ, ꯅꯨꯄꯤꯅ ꯃꯣꯏ ꯊꯣꯛꯄꯁꯦ ꯃꯈꯣꯟ ꯊꯣꯛꯄ꯭ꯔꯥ ꯁꯤꯅꯤ꯫ ꯀꯩꯅꯣ ꯇꯧꯋꯦ, ꯌꯥꯝ ꯀꯟꯅꯗꯤ ꯃꯈꯣꯟ ꯍꯧꯗꯦ, ꯑꯗꯨꯒꯅꯦ, ꯃꯈꯣꯟ ꯑꯗꯨꯝ ꯇꯨꯝꯕꯗꯗꯤ ꯑꯗꯨꯝ ꯍꯧꯋꯦ꯫ ꯑꯣ, ꯃꯥꯅ ꯊꯣꯛꯇꯤ ꯈꯣꯠꯇꯦ, ꯑꯗꯨ ꯊꯣꯛꯇꯤ ꯊꯣꯛꯄ ꯅꯠꯇ꯭ꯔꯣ? ꯑꯦ, ꯊꯣꯛꯇ꯭ꯔꯗꯤ ꯀꯩꯅꯣꯅꯦ, ꯃꯣꯏ ꯊꯣꯛꯇ꯭ꯔꯗꯤ ꯁꯤꯔꯦꯗꯅ꯫ ꯅꯪ ꯍꯌꯦꯡ ꯂꯥꯛꯀꯗ꯭ꯔꯣ? ꯂꯥꯛꯀꯅꯤ꯫ ꯂꯥꯛꯑꯣ, ꯂꯥꯛꯑꯣ, ꯂꯥꯛꯑꯣ꯫ ꯑꯦ, ꯃꯣꯏ ꯊꯣꯛꯇ꯭ꯔꯗꯤ ꯁꯤꯔꯦ ꯏꯕꯣ꯫ ꯑꯣꯐꯤꯁꯇ ꯐꯥꯎꯕ ꯑꯩ ꯁꯨꯝ ꯅꯥꯀꯟ ꯅꯥꯝꯃ ꯀꯥꯡꯈꯠꯂ ꯃꯈꯣꯟ ꯊꯣꯛꯇꯅ ꯊꯣꯛꯏꯅꯤ꯫ ꯑꯗꯨ ꯂꯦꯡꯈꯠꯇꯅ ꯑꯩ ꯕꯦꯔꯥ ꯀꯥꯗꯣꯏꯕ ꯅꯠꯇ꯭ꯔꯗꯤ꯫ ꯑꯣ, ꯑꯗꯨꯗꯤ ꯑꯩ ꯏꯃꯥꯟꯅꯕꯗ ꯍꯥꯏꯈ꯭ꯔꯒꯦ꯫ ꯍꯥꯏꯌꯣ꯫ ꯃꯥꯅ ꯀꯩ ꯀꯣꯛꯇꯅꯣ ꯈꯪꯗꯦ꯫ ꯍꯣꯏ, ꯍꯣꯏ, ꯍꯣꯏ꯫ ꯍꯣꯏ, ꯑꯗꯨ ꯍꯣꯏꯅꯦ, ꯑꯗꯨꯗꯤ ꯑꯩ ꯊꯝꯃꯒꯦ, ꯃꯣꯏꯗ ꯍꯥꯏꯔꯒꯦ꯫ ꯍꯌꯦꯡ ꯂꯥꯛꯑꯣ꯫ ꯑꯣ, ꯊꯝꯃꯣ, ꯊꯝꯃꯣ꯫ ꯍꯣꯏ꯫ ꯍꯌꯦꯡꯅꯦ ꯈꯔ ꯉꯟꯅ ꯂꯥꯛꯑꯝꯃꯣ꯫ ꯑꯩꯁꯨ ꯈꯔ ꯉꯟꯅ ꯂꯥꯛꯅꯕ ꯇꯧꯒꯦ꯫ ꯍꯣꯏ꯫ ꯊꯝꯃꯣ, ꯊꯝꯃꯣ꯫ ꯍꯣꯏ꯫ ꯃꯣꯏ ꯊꯣꯛꯏꯀꯣ, ꯃꯣꯏ ꯊꯣꯛꯏ꯫ ꯑꯗꯨꯗꯤ ꯃꯊꯪꯗ ꯀꯅꯥꯗ ꯍꯪꯁꯤꯒꯦ? ꯅꯦ ꯀꯅꯥ ꯋꯥꯠꯂꯤ? ꯅꯦ ꯁꯩꯇꯕꯇꯤ, ꯅꯦ ꯀꯣ꯫ ꯅꯦ ꯕꯟꯗꯅꯥ, ꯅꯦ ꯕꯟꯗꯅꯥ, ꯅꯦ ꯕꯟꯗꯅꯥ, ꯅꯦ ꯕꯟꯗꯅꯥ ꯌꯥꯎꯒ ꯐꯣꯟ ꯄꯥꯏꯔꯛꯄ꯭ꯔꯥ ꯌꯦꯡꯒꯦꯕꯀꯣ ꯁꯦ꯫ ꯇꯨꯔꯨ ꯇꯨꯔꯨ꯫ ꯇꯨꯔꯨ ꯇꯨꯔꯨ꯫ ꯍꯜꯂꯣ? ꯍꯜꯂꯣ? ꯅꯦ ꯕꯟꯗꯅꯥ? ꯍꯥꯎ꯫ ꯅꯨꯡꯉꯥꯏꯔꯤꯕꯣ? ꯅꯨꯡꯉꯥꯏꯔꯤ, ꯀꯩꯗꯧꯅꯤ? ꯁꯥꯟꯅꯕꯒ ꯑꯝꯇ ꯐꯪꯗꯦ ꯑꯗꯨꯝ꯫ ꯁꯥꯟꯅꯕꯒ ꯑꯝ ꯂꯥꯛꯇꯦ, ꯀꯩꯗꯧꯔꯒꯦ? ꯂꯥꯛꯑꯔꯣꯏꯗ꯭ꯔꯣ? ꯁꯥꯟꯅꯕꯗꯣ ꯑꯁ ꯂꯥꯛꯄꯗꯨꯗꯅꯦ, ꯐꯔꯛ ꯑꯃ ꯇꯥꯕꯗꯣ, ꯑꯗꯨꯅꯅꯦ ꯑꯩꯈꯣꯏ ꯃꯥꯆꯧꯕꯤ ꯇꯧꯕ ꯌꯥꯅꯕꯒꯤ ꯍꯥꯏꯅꯁꯦꯅ ꯇꯧꯅꯔꯤꯕ꯫ ꯑꯣ꯫ ꯑꯗꯨ ꯅꯠꯇ꯭ꯔꯒꯗꯤ ꯑꯗꯨꯝ ꯂꯥꯛꯇꯦ꯫ ꯅꯣꯏ ꯑꯗꯨꯝ ꯁꯥꯟꯅꯩꯔꯣ? ꯅꯪ ꯑꯥ ꯆꯠꯇꯣꯏꯔꯣ? ꯆꯠꯇꯣꯏꯅꯦ꯫ ꯍꯥ? ꯆꯠꯇꯣꯏꯅꯦ, ꯃꯥꯔꯆꯇ? ꯆꯠꯇꯣꯏꯅꯦꯕ, ꯃꯥꯔꯆ 3ꯗ꯫ ꯑꯣ, ꯑꯗꯨ ꯆꯠꯄꯩꯔꯥ ꯅꯣꯏ ꯇꯧꯔꯤꯗꯣ? ꯅꯠꯇꯦꯗ, ꯍꯣꯏ, ꯁꯨꯝ ꯈꯪꯗꯦꯗ, ꯑꯗꯨꯗꯤ ꯁꯨꯝ ꯅꯣꯏ ꯂꯥꯛꯇ꯭ꯔꯦ ꯀꯩꯗꯧꯔꯦ ꯈꯣꯠꯂꯦ ꯍꯪꯒꯦ ꯇꯧꯔꯤꯅꯦ꯫ ꯂꯥꯛꯅꯤꯡꯉꯦ ꯑꯗꯣ, ꯂꯥꯛꯅꯤꯡꯉꯁꯨ ꯀꯩꯗꯤ ꯎꯄꯥꯏ ꯂꯩ? ꯅꯣꯏ ꯃꯤ ꯌꯥꯝꯗ ꯃꯥꯜꯂꯦꯗ ꯇꯧꯔꯤꯁꯦ꯫ ꯃꯤ ꯑꯗꯨꯝ 20, ꯃꯤ 10 ꯍꯦꯟꯕꯁꯨ ꯌꯥꯎꯋꯦ, ꯌꯥꯝ ꯌꯥꯝꯗꯕꯁꯨ ꯌꯥꯎꯋꯦ꯫ ꯑꯗꯣ ꯀꯩꯅꯣꯝꯇ ꯍꯪꯒꯦ꯫ ꯑꯩꯒ ꯏꯃꯥꯟꯅꯕ ꯑꯃꯒ ꯁꯨꯝ ꯃꯔꯩ ꯌꯦꯠꯅꯔꯦꯕꯀꯣ꯫ ꯑꯗꯨ ꯆꯨꯝꯕ꯭ꯔꯥ ꯂꯥꯟꯕ꯭ꯔꯥ ꯍꯪꯉꯛꯀꯦ ꯇꯧꯏꯅꯦ꯫ ꯀꯩꯅꯣ? ꯍꯪꯉꯧꯔꯣ? ꯍꯪꯉꯣ꯫ ꯂꯥꯟꯅꯗꯤ ꯈꯟꯅꯣꯕꯀꯣ꯫ ꯑꯩꯒ ꯏꯃꯥꯟꯅꯕ ꯁꯨꯝ ꯋꯥꯔꯤ ꯁꯥꯟꯅꯕꯗꯀꯣ, ꯏꯃꯥꯟꯅꯕꯗꯨꯅ ꯅꯨꯄꯥꯅ ꯊꯣꯛꯄ ꯃꯣꯏꯗꯤ ꯃꯈꯣꯟ ꯊꯣꯛꯑꯦ, ꯑꯩꯁꯨ ꯆꯨꯝꯃꯦ ꯍꯥꯏꯔꯦꯕꯀꯣ꯫ ꯑꯗꯣ ꯅꯨꯄꯤꯅ ꯊꯣꯛꯄ ꯃꯣꯏꯗꯤ ꯃꯈꯣꯟ ꯊꯣꯛꯇꯤꯌꯦ꯫ ꯑꯗꯣ ꯅꯨꯄꯤꯅ ꯊꯣꯛꯄ ꯃꯣꯏꯁꯦ ꯃꯈꯣꯟ ꯊꯣꯛꯇꯕ꯭ꯔꯕ? ꯀꯩꯅꯣ ꯅꯪꯒꯤ ꯀꯣꯏꯁꯟꯗꯨꯅ? ꯑꯗꯣ ꯈꯪꯗꯦ, ꯏꯃꯥꯟꯅꯕꯗꯣ ꯑꯩ ꯌꯦꯠꯅꯔꯦꯕꯀꯣ꯫ ꯀꯩ ꯃꯤꯒꯤ ꯃꯤ ꯆꯞ ꯃꯥꯟꯅꯩ, ꯁꯤ ꯅꯪ ꯍꯥꯏꯗꯣ ꯀꯩꯅꯣ ꯑꯉꯥꯎꯕꯩ ꯇꯥꯏꯞꯇ ꯍꯥꯏꯔꯦ꯫ ꯑꯗꯣ ꯅꯨꯄꯤ ꯊꯣꯛꯇꯤ ꯊꯣꯛꯄ ꯅꯠꯇ꯭ꯔꯣ? ꯊꯣꯛꯇ꯭ꯔꯗꯤ ꯀꯩꯅꯣ, ꯍꯩꯃꯥ꯫ ꯌꯥꯝ ꯇꯨꯀꯠꯆꯩ ꯌꯥꯝꯅ ꯅꯪꯁꯤꯗꯤ꯫ ꯖꯥꯠ ꯖꯥꯠꯅꯤꯅꯦ ꯋꯥꯔꯤꯁꯤꯗꯤ꯫ ꯅꯠꯇꯦ, ꯅꯦꯗ ꯑꯩꯅ ꯀꯣꯏꯗꯗꯅ ꯇꯧꯔꯛꯄꯅꯦꯕ, ꯂꯥꯟꯅ ꯈꯟꯅꯨꯕ꯫ ꯈꯪꯗꯦ, ꯈꯪꯉꯦ, ꯀꯩꯗꯧꯔꯒꯦ? ꯃꯈꯣꯟ ꯊꯣꯛꯇꯦ ꯍꯥꯏꯔꯦ ꯇꯥꯏ꯫ ꯃꯥꯟꯅꯗꯕꯩ ꯇꯥꯏꯞꯅꯤꯅꯦ꯫ ꯃꯤ ꯆꯞ ꯃꯥꯟꯅꯩꯁꯤꯗꯤ ꯀꯩꯗꯧꯔꯒꯦ? ꯑꯩꯅ ꯀꯩꯅꯣ ꯐꯅꯌꯥꯝꯁꯨ ꯆꯥꯎꯔꯦ, ꯀꯃꯥꯏꯅ ꯑꯩꯅ ꯁꯨꯝ ꯌꯦꯠꯅꯕꯗꯣ꯫ ꯑꯗ ꯐꯥꯒꯤ ꯇꯧꯅꯩ ꯑꯣꯏꯔꯝꯒꯅꯤ, ꯅꯕꯥꯅꯤ ꯇꯧꯅꯩꯗꯨꯗꯤ ꯌꯦꯠꯅꯩ ꯑꯣꯏꯔꯝꯒꯅꯤ꯫ ꯑꯗ ꯑꯩꯅ ꯁꯨꯝ ꯑꯗ ꯍꯪꯒꯦ ꯁꯤꯅꯦ ꯑꯩꯅ ꯇꯧꯔꯛꯏꯁꯦ, ꯅꯦ ꯍꯣꯏꯗ ꯀꯣꯏꯗꯕꯅꯤꯅ꯫ ꯑꯩꯈꯣꯏ ꯃꯥ ꯍꯣꯏꯒ ꯁꯨꯝ ꯄꯨꯜꯂꯛꯄꯗꯣ, ꯑꯩꯈꯣꯏ ꯃꯥ ꯍꯣꯏꯅ ꯃꯣꯏ ꯊꯣꯛꯄ ꯑꯩ ꯄꯥꯛ ꯇꯥꯔꯛꯇꯦꯕ꯫ ꯑꯗ ꯊꯣꯛꯇ꯭ꯔꯖꯥꯠꯔꯒ ꯈꯜꯂꯛꯏꯅꯦ ꯋꯥꯈꯜꯁꯤꯗ꯫ ꯍꯣꯏ, ꯑꯗꯨꯁꯨ ꯃꯤ ꯃꯃꯥꯡꯗꯒ ꯌꯥꯝꯅ ꯃꯣꯏ ꯊꯣꯛꯄꯗꯨꯗꯤ ꯀꯅꯥꯝ ꯊꯣꯛꯅꯗꯦꯗꯅ꯫ ꯑꯣ꯫ ꯀꯔꯤꯅꯣ ꯅꯣꯏꯗ ꯉꯥꯡꯉꯤꯗꯨꯕꯣ? ꯅꯣꯏꯁꯨ ꯊꯣꯛꯄ꯭ꯔꯥꯅꯦ? ꯑꯩꯈꯣꯏꯗꯤ ꯊꯣꯛꯏꯗ, ꯅꯨꯄꯥꯗꯤ ꯊꯣꯛꯏ, ꯑꯩ ꯈꯪꯉꯦꯕ, ꯑꯩ ꯅꯨꯄꯥꯅꯤꯅ ꯅꯨꯄꯤꯒꯤ ꯁꯨꯝ ꯍꯪꯉꯛꯏꯅꯦ꯫ ꯅꯨꯄꯤꯁꯤꯅ ꯍꯥꯏ, ꯅꯪ ꯉꯥꯎꯔꯦ ꯀꯩꯅꯣꯝ ꯇꯧꯔꯦ꯫ ꯅꯣꯛꯇꯧꯗ ꯉꯥꯏꯔꯦ ꯅꯪꯒꯤ ꯀꯣꯏꯁꯟꯁꯦ꯫ ꯅꯪ ꯀꯥꯏ ꯂꯩꯔꯤꯒꯦ? ꯊꯥꯡꯃꯩꯕꯟꯗ꯫ ꯊꯥꯡꯃꯩꯕꯟꯗ? ꯍꯥꯟꯅꯗꯤ ꯑꯗꯨꯝ ꯂꯩ꯫ ꯊꯥꯡꯃꯩꯕꯟꯗ ꯂꯥꯛꯏꯔꯣ ꯑꯗꯨꯗ? ꯑꯣ꯫ ꯍꯣꯏ꯫ ꯑꯗꯨꯒ ꯆꯠꯂꯦ, ꯑꯌꯨꯛ ꯄꯨꯡ ꯀꯌꯥ ꯆꯠꯀꯦ? ꯑꯌꯨꯛ ꯄꯨꯡ ꯀꯩꯅꯣ ꯑꯗꯨꯋꯥꯏꯗ ꯆꯠꯂꯦ, 6, ꯅꯠꯇꯦ, 6 ꯑꯗꯨꯋꯥꯏꯗꯩ ꯅꯪꯅꯕ ꯆꯠꯂꯦ ꯑꯗꯨꯝ꯫ ꯆꯠꯇꯕꯁꯨ ꯌꯥꯎꯋꯦ, ꯄꯨꯡ 6:30ꯗꯗꯤ ꯑꯗꯨꯝ ꯍꯧꯔꯦ ꯌꯣꯒ꯫ ꯑꯣ꯫ ꯌꯦꯡꯒꯦ, ꯇꯟꯖꯥ ꯌꯦꯡꯉꯒ ꯍꯦꯛ ꯇꯥꯏꯃꯤꯡ ꯆꯥꯕꯗ ꯂꯥꯛꯀꯦ꯫ ꯀꯩꯅꯣꯅꯤꯗ, ꯏꯃꯥꯟꯅꯕꯈꯩꯒ ꯃꯔꯩ ꯌꯦꯠꯅꯗꯦꯕꯀꯣ꯫ ꯑꯩꯅ ꯌꯨꯇꯨꯕꯀꯤ ꯇꯧꯔꯛꯄꯅꯤꯗ꯫ ꯌꯥꯝ ꯇꯥꯅꯤꯡꯗꯦ꯫ ꯍꯩꯃꯥ, ꯀꯩꯅꯣ ꯌꯨꯇꯨꯕꯀꯤ ꯇꯧꯕ ꯍꯥꯏꯗꯤ? ꯌꯨꯇꯨꯕꯇ ꯑꯩ ꯄ꯭ꯔꯦꯡ ꯇꯧꯕꯅꯦꯕ, ꯄ꯭ꯔꯦꯡꯒꯤ ꯇꯥꯏꯞꯇ ꯃꯑꯣꯡ ꯑꯃ꯫ ꯅꯪ ꯑꯗꯨꯒꯨꯝꯕ ꯇꯧ ꯂꯩꯔꯕꯣ? ꯀꯥꯔꯟ ꯇꯨꯔꯟ ꯌꯥꯝ ꯇꯧꯋꯤ ꯅꯪꯗꯤ꯫ ꯌꯥꯝ ꯅꯣꯛꯅꯤꯡꯉꯦ, ꯉꯥꯎꯗꯣꯔꯦ ꯅꯪ꯫ ꯀꯩꯅꯣ, ꯅꯦ ꯄ꯭ꯔꯃꯣꯗꯤꯅꯤꯁꯨ ꯇꯧꯔꯦ꯫ ꯃꯣꯏꯗꯗꯤ ꯑꯩꯅ ꯄ꯭ꯔꯦꯡ, ꯃꯣꯏ ꯌꯨꯇꯨꯕ ꯄꯥꯛ ꯈꯪꯉꯝꯃꯣꯏꯅ ꯃꯣꯏꯗꯗꯤ ꯍꯥꯏꯗ꯭ꯔꯦꯕ꯫ ꯅꯦꯗꯤ ꯈꯪꯅꯤꯅ ꯍꯥꯏ, ꯄ꯭ꯔꯦꯡꯅꯤ ꯍꯥꯏꯔꯛꯏꯅꯦ ꯁꯨꯝ꯫ ꯃꯣꯏꯁꯨ, ꯑꯁ, ꯅꯦ ꯁꯩꯇꯕꯗꯤ ꯑꯆꯧꯕꯗꯣ, ꯑꯗꯨꯅꯒ ꯍꯥꯏꯕꯗꯤ ꯄꯥꯏꯊꯣꯛꯑꯦ, ꯃꯣꯏ ꯍꯦꯔꯣꯗꯣ꯫ ꯑꯗꯨꯗꯤ ꯃꯤ ꯂꯩ ꯀꯩꯅꯣ ꯑꯗꯨꯃꯥꯏꯅ ꯇꯧꯕ꯫ ꯍꯣꯏ, ꯑꯗꯨ ꯊꯝꯃꯒꯦ꯫ ꯌꯨꯇꯨꯕ ꯊꯥꯒꯠꯂꯛꯀꯦ꯫ ꯍꯣꯏ, ꯍꯣꯏ꯫ ꯍꯣꯏ, ꯍꯣꯏ꯫ ꯍꯣꯏ꯫ ꯑꯗꯨꯅꯦ ꯀꯅꯥ ꯇꯧꯁꯤꯒꯦ? ꯇꯥꯖꯣꯏ, ꯇꯥꯖꯣꯏ꯫ ꯆꯠꯂꯦ, ꯆꯠꯂꯦ꯫ ꯇꯨꯔꯨ, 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 ꯇꯨꯔꯨ꯫ ꯄꯥꯏꯔꯛꯇꯦ, ꯊꯕꯛ ꯆꯤꯜꯂꯦ꯫ ꯃꯣꯏ ꯊꯕꯛ ꯂꯣꯏ ꯇꯧꯕ ꯆꯤꯟꯕꯅꯦꯕ꯫ ꯍꯜꯂꯣ? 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 ꯅꯦ? ꯍꯥꯎ꯫ ꯑꯩ ꯑꯅꯤꯜꯅꯦ꯫ ꯍꯥꯏꯔꯛꯑꯣ, ꯇꯥꯏꯌꯦ꯫ ꯀꯩꯅꯣꯝꯇ ꯍꯪꯒꯦ, ꯊꯕꯛ ꯆꯤꯟꯕ꯭ꯔꯣ? ꯆꯤꯟꯗꯦ, ꯆꯤꯟꯗꯦ, ꯍꯪꯉꯣ, ꯀꯩꯗꯧꯔꯒꯦ? ꯑꯩꯒ ꯁꯨꯝ ꯏꯃꯥꯟꯅꯕ ꯑꯃꯒ ꯋꯥꯔꯤ ꯋꯥꯇꯥꯏ ꯁꯥꯟꯅꯕꯗꯀꯣ, ꯃꯔꯩ ꯃꯆꯥ ꯑꯃ ꯌꯦꯠꯅꯒꯦ ꯇꯧꯔꯦꯕꯀꯣ꯫ ꯃꯔꯩ? ꯀꯩꯗꯧꯕꯒꯤ? ꯑꯗꯣ ꯅꯦꯗ ꯆꯨꯝꯕ꯭ꯔꯥ ꯂꯥꯟꯕ꯭ꯔꯥ ꯍꯪꯒꯦ ꯇꯧꯔꯛꯏꯅꯦ꯫ ꯀꯔꯤ ꯇꯧꯕꯩ ꯃꯔꯩ ꯌꯦꯠꯅꯗꯣꯏꯅꯣ ꯅꯃꯥꯟꯅꯕ? ꯁꯨꯝ ꯏꯕꯥꯏ ꯋꯥꯔꯤ ꯁꯨꯝ ꯁꯥꯟꯅꯕꯗꯣ, ꯑꯗ ꯅꯨꯄꯤ ꯅꯨꯄꯥꯒꯤ ꯋꯥꯔꯤ ꯁꯨꯝ ꯁꯥꯟꯅꯕꯅꯦꯕꯀꯣ꯫ ꯑꯗ ꯑꯩ ꯅꯦꯁꯦ ꯀꯣꯏꯗꯗꯅ ꯅꯦꯗ ꯍꯪꯉꯛꯄꯅꯦꯕ꯫ ꯑꯗ ꯃꯥꯅ ꯍꯥꯏꯁꯦ, ꯅꯨꯄꯥꯅ ꯃꯣꯏ ꯊꯣꯛꯄꯁꯦ ꯁꯤꯗꯤ ꯃꯈꯣꯟ ꯊꯣꯛꯑꯦꯌꯦ꯫ ꯑꯩꯁꯨ ꯈꯪꯉꯦꯕ, ꯅꯨꯄꯥꯅ ꯃꯣꯏ ꯊꯣꯛꯄꯁꯦ ꯃꯈꯣꯟ ꯊꯣꯛꯑꯦ, ꯏꯁꯥ ꯅꯨꯄꯥꯅꯤꯅ ꯈꯪꯉꯦꯕꯀꯣ꯫ ꯑꯗꯣ ꯃꯥ ꯍꯥꯏꯁꯦ ꯅꯨꯄꯤꯅ ꯊꯣꯛꯄ ꯃꯈꯣꯟ, ꯃꯣꯏꯗꯤꯀꯣ, ꯃꯈꯣꯟ ꯊꯣꯛꯇꯦ ꯁꯤꯅꯤ꯫ ꯑꯗꯣ ꯑꯩꯅ ꯀꯩꯅꯣ, ꯅꯨꯄꯥ ꯅꯨꯄꯤ ꯆꯞ ꯃꯥꯟꯅꯩ, ꯁꯤꯗꯤ ꯅꯦꯆꯔꯦꯜꯒꯤ ꯉꯥꯛꯇꯅꯤ, ꯑꯗꯣ ꯀꯃꯥꯏꯅ ꯊꯣꯛꯇꯣꯏꯅꯣ? ꯑꯉꯥꯎꯕꯒꯤ ꯇꯥꯏꯞꯇ ꯍꯥꯏꯕꯅꯦ ꯃꯥ, ꯑꯩꯅ ꯍꯥꯏꯕꯀꯣ꯫ ꯑꯗ ꯃꯥꯅ ꯅꯨꯄꯤꯗꯤ ꯁꯨꯡꯊꯣꯛ ꯊꯣꯛꯇꯦ, ꯑꯩ ꯑꯦꯛꯖꯥꯝꯄꯜ ꯀꯩꯀꯥ ꯂꯣꯏ ꯈꯪꯉꯝꯅꯤ, ꯑꯩꯈꯣꯏ ꯃꯥꯏꯗꯨꯅ ꯀꯩꯀꯥꯅꯁꯨ ꯍꯥꯏ ꯊꯣꯛꯇꯦꯅ ꯍꯥꯏꯌꯦꯕꯀꯣ ꯃꯥꯅ꯫ ꯑꯗꯩ ꯑꯩ ꯑꯩꯈꯣꯏ ꯃꯥꯏ ꯊꯣꯛꯄ ꯑꯃ ꯇꯥꯔꯛꯇꯦꯕꯀꯣ꯫ ꯑꯩꯅ ꯆꯨꯝꯕ ꯆꯥꯔꯒ ꯈꯜꯂꯦꯕ ꯋꯥꯈꯜꯁꯤꯗꯀꯣ꯫ ꯑꯗꯣ ꯑꯩ ꯅꯦꯗ, ꯅꯨꯄꯤꯅ ꯊꯣꯛꯄ ꯃꯣꯏꯁꯦ ꯃꯈꯣꯟ ꯊꯣꯛꯄ꯭ꯔꯥ ꯁꯤꯅꯤ ꯅꯦꯗ ꯍꯪꯒꯦ ꯇꯧꯏ꯫ ꯍꯥꯏꯒꯦ, ꯃꯁꯥꯒꯤꯅꯦ ꯅꯨꯡꯁꯤꯠ ꯆꯥꯎꯕ ꯅꯨꯄꯥꯗꯁꯨꯅꯦ, ꯃꯈꯣꯟ ꯁꯨꯊꯣꯛ ꯊꯣꯛꯇꯕ ꯂꯩꯒꯅꯤ꯫ ꯅꯨꯡꯁꯤꯠ ꯆꯥꯎꯕ ꯃꯤꯁꯦ ꯅꯨꯄꯤ ꯑꯣꯏꯒꯦꯔꯥ ꯅꯨꯄꯥ ꯑꯣꯏꯒꯦꯔꯥ ꯑꯗꯨꯝ ꯃꯈꯣꯟ ꯊꯣꯛꯑꯗꯕꯅꯤ꯫ ꯑꯗꯣ ꯅꯨꯄꯤꯁꯦ ꯊꯣꯛꯇꯤ ꯊꯣꯛꯄ ꯅꯠꯇ꯭ꯔꯕ ꯃꯈꯣꯟ? ꯀꯩꯗꯧꯕꯩ ꯊꯣꯛꯑꯣꯏꯗꯣꯏꯅꯣ? ꯑꯅꯤ ꯅꯪ ꯉꯥꯡꯉꯤꯗꯨꯕꯨ ꯀꯩꯅꯣ? ꯅꯨꯄꯤꯁꯨ ꯅꯨꯄꯥꯁꯨ ꯆꯞ ꯃꯥꯟꯅꯩ, ꯃꯁꯥꯒꯤ ꯅꯨꯡꯁꯤꯠ ꯆꯥꯎꯕ ꯃꯤ ꯍꯥꯏꯕ ꯑꯃ ꯂꯩꯗꯅ꯫ ꯂꯩꯇ꯭ꯔꯥ? ꯑꯗꯨ ꯅꯨꯄꯥꯗꯁꯨꯅꯦ, ꯃꯁꯥꯒꯤꯅꯦ, ꯅꯨꯡꯁꯤꯠ ꯄꯤꯛꯄ ꯀꯩꯅꯣ ꯇꯧꯕ ꯃꯤꯗꯗꯤꯅꯦ, ꯑꯗꯨꯝ ꯅꯪꯅ ꯍꯥꯏꯗꯣ ꯃꯈꯣꯟ ꯊꯣꯛꯑꯣꯏꯌꯦꯕ꯫ ꯑꯗꯣ ꯃꯥ ꯍꯥꯏꯁꯤꯅ ꯅꯨꯄꯤꯁꯦ ꯁꯨꯡꯊꯣꯛ ꯊꯣꯛꯇꯦ ꯁꯤꯅꯤ꯫ ꯑꯦ, ꯊꯣꯛꯑꯦ, ꯊꯣꯛꯑꯦ, ꯊꯣꯛꯑꯦ꯫ ꯑꯣ꯫ ꯑꯃ ꯂꯩꯌꯦ, ꯅꯨꯡꯁꯤꯠ ꯆꯥꯎꯕ ꯃꯤ꯫ ꯑꯣ꯫ ꯑꯦ, ꯀꯔꯤꯝ ꯈꯜꯂꯨꯅꯨ, ꯌꯥꯝ ꯂꯩ꯫ ꯂꯩꯌꯦ, ꯂꯩꯌꯦ, ꯂꯩꯌꯦ꯫ ꯑꯩ ꯍꯥꯏꯁꯤꯅꯦ꯫ ꯑꯗꯨꯗꯤ ꯅꯨꯄꯤꯁꯦ ꯃꯈꯣꯟ ꯊꯣꯛꯏꯀꯣ ꯃꯣꯏ ꯊꯣꯛꯄꯗ? ꯊꯣꯛꯑꯦ, ꯊꯣꯛꯑꯦ꯫ ꯌꯥꯔꯦ꯫ ꯑꯩꯁꯨꯀꯣ, ꯑꯩꯁꯨ ꯊꯣꯛꯑꯝꯅꯤꯗꯤ ꯈꯜꯂꯒ ꯑꯩꯈꯣꯏ ꯃꯥ ꯍꯣꯏ ꯂꯩꯃꯤꯟꯅꯔꯛꯄ ꯈꯣꯠꯂꯛꯄꯗꯣ, ꯑꯗ ꯑꯗꯨꯅ ꯃꯁꯥꯒꯤ ꯅꯨꯡꯁꯤꯠ ꯄꯤꯛꯄ ꯍꯥꯏꯕ ꯑꯃ ꯂꯩꯌꯦꯕ꯫ ꯑꯩꯈꯣꯏꯒꯤ ꯃꯤꯒꯤ ꯃꯁꯥꯗ ꯅꯨꯡꯁꯤꯠ ꯆꯥꯎꯕ ꯄꯤꯛꯄ ꯍꯥꯏꯗꯅ ꯈꯥꯏꯕꯤꯔꯤꯗꯅ꯫ ꯑꯗꯨꯃꯥꯏꯅ ꯈꯥꯏꯕꯗꯨꯗ ꯅꯨꯡꯁꯤꯠꯇꯣ ꯃꯁꯥꯒꯤ ꯌꯥꯝꯅ ꯀꯩꯅꯣ ꯇꯧꯅ ꯂꯩꯖꯕ ꯍꯥꯏꯕ ꯑꯃ, ꯑꯗꯒꯤꯗꯤ ꯈꯔ ꯆꯥꯎꯕ ꯍꯥꯏꯕ ꯑꯃ ꯂꯩꯖꯩꯌꯦꯕ꯫ ꯑꯗꯨ ꯈꯔ ꯆꯥꯎꯕ ꯃꯤꯗꯣ ꯑꯗꯨꯝ ꯊꯣꯛꯀꯅꯦꯕ꯫ ꯑꯣ꯫ ꯌꯥꯔꯣꯏꯕ꯫ ꯍꯣꯏ, ꯑꯗꯨꯗꯤ, ꯍꯣꯏ, ꯑꯗꯨꯗꯤ ꯑꯩ ꯏꯃꯥꯟꯅꯕꯗ ꯍꯥꯏꯈ꯭ꯔꯒꯦ꯫ ꯃꯁꯥꯅ ꯇꯥꯕꯅꯤ, ꯑꯗꯨꯗꯤ ꯑꯗꯨꯝ ꯊꯣꯛꯀꯅꯤ꯫ ꯑꯗꯨꯒ ꯑꯗꯨꯗꯤ ꯑꯗꯨꯝ ꯂꯩꯗ ꯑꯃ ꯃꯈꯣꯟ ꯊꯣꯛ ꯑꯗꯣ ꯑꯩꯗꯣ, ꯅꯨꯄꯤ ꯑꯣꯏꯔꯁꯨ, ꯅꯨꯄꯥ ꯑꯣꯏꯔꯁꯨ꯫ ꯑꯩꯗꯣ ꯅꯪ ꯁꯥꯟꯅ ꯆꯠꯇ꯭ꯔꯕꯣ? ꯆꯠꯂꯤ꯫ ꯀꯩꯒꯤ? ꯆꯠꯂꯦꯕ꯫ ꯆꯠꯂꯦꯕ? ꯑꯣ, ꯑꯩꯁꯨ ꯂꯥꯛꯑꯅꯤꯌꯦ ꯁꯦ, ꯑꯗꯒꯤ ꯑꯩꯈꯣꯏ ꯅꯣꯏ ꯗꯗꯥꯗꯨꯁꯨ ꯆꯠꯈ꯭ꯔꯦ ꯉꯔꯥꯡ꯫ ꯂꯥꯛꯑꯅꯤ ꯑꯩꯁꯨ꯫ ꯑꯗꯣ ꯑꯩꯗꯣ ꯍꯧꯖꯤꯛ ꯏꯃꯥꯟꯅꯕꯒ ꯃꯔꯩ ꯌꯦꯠꯅꯗꯦꯕꯀꯣ꯫ ꯌꯦꯠꯅꯔꯨꯅꯨ, ꯌꯦꯠꯅꯔꯨꯅꯨ ꯍꯥꯏꯌꯣ ꯑꯗꯨꯝ ꯐꯖꯅ ꯑꯗꯨꯝ꯫ ꯑꯗꯣ ꯅꯨꯡꯁꯤꯠ ꯆꯥꯎꯕ ꯃꯤꯗꯤ ꯑꯗꯨꯝ ꯊꯣꯛꯀꯅꯤ ꯍꯥꯏꯗꯅ꯫ ꯑꯗꯣ ꯏꯃꯥꯟꯅꯕꯗꯣ ꯑꯩ ꯃꯣꯏ ꯃꯔꯝꯗꯁꯨ ꯋꯥꯔꯤ ꯁꯥꯟꯅꯗꯦꯕ꯫ ꯑꯩꯅ ꯌꯨꯇꯨꯕꯀꯤ ꯚꯤꯗꯤꯑꯣ ꯑꯃ ꯁꯦꯝꯕꯅꯦꯕ꯫ ꯑꯩꯅ ꯁꯤ ꯁꯨꯝ ꯈꯜꯂꯛꯄꯀꯣ, ꯁꯤꯁꯦ ꯃꯌꯥꯝꯁꯨ ꯇꯧꯅꯗꯕ, ꯑꯩ ꯇꯧꯒꯦꯅ ꯇꯧꯕꯅꯦ ꯑꯗꯣ꯫ ꯑꯣ, ꯑꯗꯨ ꯕꯕꯥ, ꯑꯩ ꯍꯥꯏꯁꯤꯅꯦꯕ, ꯃꯁꯥꯒꯤꯅꯦ, ꯅꯨꯄꯤ ꯑꯣꯏꯒꯦꯔꯥ, ꯅꯨꯄꯥ ꯑꯣꯏꯒꯦꯔꯥ, ꯅꯨꯡꯁꯤꯠ ꯆꯥꯎꯕ ꯍꯥꯏꯕ ꯑꯃ ꯂꯩꯕꯅꯦ, ꯈꯪꯕ꯭ꯔꯥ? ꯑꯗꯒꯤꯅꯦ, ꯅꯨꯡꯁꯤꯠ ꯆꯥꯎꯔꯛꯄ ꯍꯥꯏꯕ ꯑꯃ ꯂꯩꯕꯅꯦ꯫ ꯑꯗꯨꯒꯨꯝꯕ ꯃꯤꯗꯨꯗꯤꯅꯦ, ꯑꯗꯨꯝꯅꯦ, ꯇꯧꯅꯤ꯫ ꯅꯨꯄꯤ ꯑꯣꯏꯒꯦꯔꯥ, ꯅꯨꯄꯥ ꯑꯣꯏꯒꯦꯔꯥ, ꯊꯣꯛꯇꯕ, ꯍꯧꯗꯕ ꯗꯃꯥ ꯑꯃ ꯌꯥꯎꯏ, ꯑꯍꯧꯕ ꯗꯃꯥ ꯑꯃ ꯌꯥꯎꯏ꯫ ꯍꯣꯏ, ꯑꯗꯨꯗꯤ ꯊꯝꯃꯒꯦ꯫ ꯍꯣꯏ, ꯍꯣꯏ, ꯊꯝꯃꯣ, ꯌꯨꯇꯨꯕꯇ ꯌꯦꯡꯉꯣ, ꯌꯨꯇꯨꯕꯇ꯫ ꯑꯣ, ꯌꯦꯡꯒꯦ, ꯌꯦꯡꯒꯦ꯫ ꯑꯩ ꯅꯪꯒꯤ ꯀꯩꯅꯣꯒꯤ ꯂꯨꯍꯣꯡꯕꯒꯤ ꯗ꯭ꯔꯦꯁ ꯁꯦꯠꯂꯒ ꯐꯣꯇꯣ ꯃꯌꯥꯝ ꯑꯃ ꯊꯥꯒꯠꯄꯗꯣ꯫ ꯌꯦꯡꯉꯦ ꯏꯕꯨꯡꯉꯣ, ꯑꯩꯁꯦ ꯉꯁꯥꯏꯁꯨ꯫ ꯍꯣꯏ, ꯊꯝꯃꯒꯦ ꯑꯗꯨꯗꯤ꯫ ꯍꯣꯏ, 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 ꯍꯣꯏ꯫ ꯍꯣꯏ꯫ ꯊꯝꯃꯣ, ꯊꯝꯃꯣ꯫ ꯌꯥꯝ ꯌꯥꯝ ꯐꯕꯅꯦꯕ ꯑꯩꯈꯣꯏꯒꯤ ꯌꯣꯒꯒꯤꯁꯦ꯫ ꯑꯩꯉꯣꯟꯗꯁꯨ ꯌꯥꯝ ꯂꯨꯅ ꯇꯧꯕꯤꯌꯦꯕꯀꯣ꯫ ꯁꯤꯅ ꯂꯥꯁ ꯑꯣꯏ꯫ ꯅꯨꯄꯤꯁꯦ ꯃꯣꯏ, ꯅꯨꯄꯤꯅ ꯊꯣꯛꯄ ꯃꯈꯣꯟ ꯃꯣꯏ ꯊꯣꯛꯏꯀꯣ ꯅꯣꯏ꯫ ꯍꯜꯂꯣ꯫ ꯍꯜꯂꯣ꯫ ꯏꯇꯩꯃ꯫ ꯍꯜꯂꯣ꯫ ꯏꯅꯥꯎꯅꯦ ꯑꯩ꯫ ꯀꯩ ꯍꯥꯏꯒꯦ? ꯑꯩ ꯀꯩꯅꯣꯝꯇ ꯍꯪꯒꯦ꯫ ꯍꯪꯉꯛꯑꯣ꯫ ꯏꯃꯥꯟꯅꯕꯒ ꯑꯩꯒ ꯁꯨꯝ ꯋꯥꯔꯤ ꯁꯥꯟꯅꯕꯗ ꯃꯔꯩ ꯌꯦꯠꯅꯔꯦꯕꯀꯣ꯫ ꯑꯗꯣ ꯁꯤ ꯆꯨꯝꯕ꯭ꯔꯥ ꯂꯥꯟꯕ꯭ꯔꯥ ꯍꯪꯒꯦ ꯇꯧꯔꯛꯏꯅꯦ꯫ ꯍꯥꯏꯔꯛꯑꯣ꯫ ꯅꯨꯄꯤ ꯅꯣꯏꯅ ꯊꯣꯛꯄ ꯃꯣꯏꯁꯦ꯫ ꯆꯥꯛꯊꯨꯡꯅ ꯉꯥꯡꯕ ꯋꯥꯁꯤꯗꯤ꯫ ꯍꯥꯏ, ꯍꯥꯏ, ꯈꯨꯝꯂ ꯈꯨꯝꯃꯣꯏ꯫ ꯆꯥꯏ, ꯉꯥꯎꯕꯨ ꯉꯥꯎꯕ꯭ꯔꯥ? ꯅꯨꯄꯤꯅ ꯊꯣꯛꯄ ꯃꯣꯏꯁꯦ ꯃꯈꯣꯟ ꯊꯣꯛꯇꯦꯌꯦ, ꯁꯤ ꯆꯨꯝꯕ꯭ꯔꯥ ꯂꯥꯟꯕ꯭ꯔꯕ? ꯊꯣꯛꯏ ꯀꯩꯅꯣ꯫ ꯑꯗꯨꯅꯦ ꯑꯩ ꯊꯣꯛꯑꯝꯅꯤ ꯈꯜꯂꯦꯕ, ꯑꯗꯨ ꯃꯥꯅ ꯃꯔꯩ ꯍꯧꯔꯛꯏꯅꯦꯕ, ꯃꯣꯏ ꯊꯣꯛꯇꯦ, ꯅꯨꯄꯤꯅ ꯊꯣꯛꯄ ꯃꯣꯏꯁꯦ ꯃꯈꯣꯟ ꯁꯨꯡꯊꯣꯛ ꯊꯣꯛꯇꯦꯌꯦ꯫ ꯆꯥꯛꯊꯨꯡꯅ ꯉꯥꯡꯕ ꯋꯥꯁꯤꯗꯤ꯫ ꯇꯥꯏꯗꯦꯀꯣ꯫ ꯑꯗꯣ ꯊꯣꯛꯇꯤ ꯊꯣꯛꯄ ꯅꯠꯇ꯭ꯔꯕ? ꯍꯣꯏꯍꯦ꯫ ꯌꯥꯏ, ꯌꯥꯏ, ꯏꯃꯥꯟꯅꯕꯗꯣ ꯍꯥꯏꯈ꯭ꯔꯒꯦ꯫ ꯃꯥ ꯊꯣꯛꯇꯦ ꯇꯤꯀꯠ ꯍꯥꯏꯖꯤꯜꯂꯛꯏ, ꯃꯔꯩ ꯇꯤꯀꯠ ꯌꯦꯠꯅꯕꯗ ꯌꯥꯗ꯭ꯔꯦ ꯁꯣꯝꯗ꯫ ꯈꯠꯅꯗꯧ ꯈꯛ ꯉꯥꯏꯔꯦ꯫ ꯀꯅꯥ, ꯂꯨꯍꯣꯡꯕ ꯆꯠꯄ꯭ꯔꯣ? ꯂꯨꯍꯣꯡꯕ ꯆꯠꯇꯦꯗ, ꯍꯟꯗꯛꯇꯤ ꯈꯔ ꯆꯠꯇ꯭ꯔꯦ꯫ ꯑꯗꯣ ꯊꯣꯛꯑꯕ ꯅꯠꯇ꯭ꯔꯣ? ꯏꯅꯥꯎ ꯅꯪꯁꯤꯗꯤ ꯍꯣꯏ ꯍꯥꯏꯕ꯫ ꯍꯣꯏ, ꯍꯣꯏ꯫ ꯑꯗꯨꯗꯤ ꯀꯩꯅꯣꯅꯦꯕꯀꯣ꯫ ꯑꯩꯅꯀꯣ ꯌꯨꯇꯨꯕꯀꯤ ꯚꯤꯗꯤꯑꯣ ꯑꯃ ꯁꯦꯝꯕꯅꯦꯕ, ꯏꯃꯥꯟꯅꯕꯒ ꯑꯩꯒ ꯈꯠꯅꯗꯦ꯫ ꯑꯣ꯫ ꯑꯗꯨꯗꯤ ꯃꯣꯏ ꯊꯣꯛꯑꯕꯅꯤꯅ ꯊꯝꯃꯒꯦ꯫ ꯊꯣꯛꯑꯣ, ꯃꯈꯣꯟ ꯊꯣꯛꯑꯕꯅꯤꯅ꯫ ꯊꯝꯃꯦꯀꯣ꯫ ꯃꯌꯥꯝ ꯑꯗꯣ ꯃꯊꯪ ꯑꯗꯨꯝ ꯇꯧꯔꯛꯀꯦꯕꯀꯣ꯫ ꯑꯗꯣ ꯉꯁꯤꯒꯤꯗꯤ ꯃꯇꯥꯡꯁꯤ ꯂꯣꯏꯁꯤꯟꯖꯔꯒꯦ꯫ ꯑꯗꯣ ꯃꯌꯥꯝ, ꯅꯨꯄꯤꯅ ꯊꯣꯛꯄ ꯃꯣꯏꯁꯦ ꯃꯈꯣꯟ ꯊꯣꯛꯏ, ꯅꯨꯄꯥꯁꯨ ꯊꯣꯛꯏ꯫ ꯁꯤꯒꯤ ꯅꯨꯄꯥ ꯅꯨꯄꯤ ꯆꯞ ꯃꯥꯟꯅꯩ ꯍꯥꯏꯕꯁꯦ ꯑꯩ ꯁꯤꯒꯤ ꯚꯤꯗꯤꯑꯣꯁꯤꯒꯤ ꯈꯪꯖꯤꯟꯕ ꯌꯥꯕ ꯑꯣꯏꯅ ꯊꯝꯖꯒꯦ꯫ ꯅꯨꯄꯥ ꯅꯨꯄꯤ ꯀꯩꯝꯇ ꯈꯦꯠꯅꯗꯦ꯫ ꯈꯦꯠꯅꯩ ꯑꯗꯨ ꯑꯣꯏꯁꯨ ꯁꯤꯒꯨꯝꯕ ꯃꯣꯏ ꯊꯣꯛꯏ, ꯃꯣꯏꯁꯨ ꯌꯨꯡ ꯍꯥꯜꯂꯤ, ꯊꯤ ꯐꯥꯏ, ꯁꯤꯁꯤꯃꯗꯤ ꯆꯨꯝꯃꯤ ꯍꯥꯏꯕꯁꯦ ꯃꯌꯥꯝꯗ ꯈꯪꯍꯟꯖꯔꯤ꯫ ꯈꯪꯉꯁꯨ ꯂꯣꯏ ꯂꯩꯅꯔꯕ ꯋꯥꯐꯝꯅꯦꯕ꯫ ꯑꯗꯨꯏꯁꯨ ꯑꯩꯅ ꯑꯃꯨꯛ ꯔꯤꯃꯥꯏꯟ ꯇꯧꯖꯔꯤ ꯍꯥꯏꯇꯥꯔꯦ꯫ ꯑꯗꯣ ꯃꯌꯥꯝ ꯉꯁꯤꯒꯤꯗꯤ ꯃꯇꯥꯡ ꯁ꯭ꯋꯥꯏ ꯂꯣꯏꯁꯤꯟꯖꯔꯒꯦ꯫ ꯃꯊꯪ ꯚꯤꯗꯤꯑꯣꯗ ꯑꯃꯨꯛ ꯊꯦꯡꯅꯔꯁꯦ꯫ Thank you so much. Bye bye. Bye bye.